ꯃꯌꯥꯝ, ꯉꯁꯤꯁꯨ ꯚꯤꯗꯤꯑꯣ ꯌꯥꯝꯅ ꯀꯥꯟꯅꯔꯕ ꯚꯤꯗꯤꯑꯣ ꯑꯃ ꯄꯨꯗꯨꯅ ꯂꯥꯛꯑꯦ, ꯃꯗꯨꯗꯤ ꯑꯦꯀꯥꯎꯟ ꯂꯣꯛ ꯇꯧꯕꯒꯤ ꯚꯤꯗꯤꯑꯣꯅꯦ꯫ ꯑꯗꯣ ꯚꯤꯗꯤꯑꯣꯁꯤ ꯍꯧꯗ꯭ꯔꯤꯉꯩ ꯃꯃꯥꯡꯗ ꯂꯥꯏꯛ ꯑꯃꯇꯪ ꯇꯧꯁꯤꯟꯕꯤꯔꯝꯃꯣ꯫ ꯐꯦꯁꯕꯨꯛꯁꯤꯗ ꯆꯪꯉꯁꯤ꯫ ꯐꯦꯁꯕꯨꯛꯁꯤ ꯆꯪꯕꯁꯤ ꯃꯇꯧ ꯁꯨꯝꯅ ꯂꯩꯔꯦ꯫ "Your account has been locked" ꯁꯨꯃꯥꯏꯅ ꯂꯩꯔꯦ꯫ ꯒꯦꯠ ꯁ꯭ꯇꯥꯔꯠꯁꯤꯗ ꯅꯝꯕꯤꯔꯣ꯫ ꯒꯦꯠ ꯁ꯭ꯇꯥꯔꯠꯁꯤꯗ, ꯁꯤ ꯒꯦꯠ ꯁ꯭ꯇꯥꯔꯠꯁꯤꯗ ꯅꯝꯕꯤꯔꯣ꯫ ꯑꯗꯨꯒ ꯁꯤ ꯂꯩꯔꯦ꯫ ꯑꯗꯨꯒ ꯁꯤ ꯂꯩꯕꯗꯒꯤ ꯁꯤ ꯄꯦꯖ ꯅꯦꯛꯁꯇ ꯅꯝꯕꯤꯔꯣ꯫ ꯑꯗꯨꯗꯒꯤ ꯒꯦꯠ ꯑꯦ ꯀꯣꯗ ꯏꯃꯦꯜꯁꯤꯗ ꯅꯝꯕꯤꯔꯣ꯫ ꯑꯗꯨꯒ ꯏꯃꯦꯜ ꯊꯣꯛꯂꯛꯑꯦ꯫ ꯑꯗꯣꯝꯒꯤ ꯒꯦꯠ ꯀꯣꯗꯁꯤꯗ ꯅꯝꯕꯤꯔꯣ꯫ ꯑꯗꯨꯒ ꯁꯤꯒꯤ ꯔꯤꯁꯦꯟ ꯀꯣꯗꯁꯦ ꯁꯤ ꯔꯤꯁꯦꯟ ꯇꯧꯕꯤꯔꯣ꯫ ꯑꯗꯨꯒ ꯁꯤ ꯔꯤꯁꯦꯟ ꯇꯧꯔꯕ ꯃꯇꯨꯡꯗ ꯐꯨꯜ ꯕꯦꯛ ꯆꯠꯄꯤꯔꯣ꯫ ꯑꯗꯨꯒ ꯑꯗꯣꯝꯒꯤ ꯖꯤꯃꯦꯜꯗ ꯆꯪꯕꯤꯔꯣ꯫ ꯑꯗꯨꯒ ꯖꯤꯃꯦꯜꯗ ꯃꯦꯁꯦꯖ ꯂꯥꯛꯑꯒꯅꯤ꯫ ꯂꯥꯛꯏꯕ ꯃꯦꯁꯦꯖ ꯑꯗꯨ FBꯒꯤ ꯍꯧꯖꯤꯛꯀꯤ ꯀꯣꯗꯀꯤ ꯃꯐꯝꯁꯤꯗ ꯃꯦꯟꯕꯤꯔꯣ꯫ ꯑꯩ ꯂꯥꯛꯏꯕ ꯁꯤ ꯅꯝꯕꯔꯁꯤ ꯀꯣꯗ ꯑꯁꯤꯗ ꯃꯦꯟꯕꯤꯒꯦ꯫ ꯑꯗꯨ ꯃꯌꯥꯝ ꯂꯥꯏꯛ ꯇꯧꯕ ꯀꯥꯎꯕꯤꯒꯅꯨ꯫ ꯂꯥꯏꯛ ꯇꯧꯕꯁꯤꯅ ꯔꯤꯀꯃꯦꯟ ꯌꯥꯝꯃꯒ ꯃꯤꯅ ꯌꯦꯡꯕ ꯍꯦꯜꯂꯦ, ꯃꯤꯒꯤ ꯃꯣꯕꯥꯏꯜ ꯐꯣꯟꯗ ꯊꯣꯛꯄꯗꯨꯗꯤ ꯍꯦꯜꯂꯦ꯫ ꯑꯗꯨꯅ ꯃꯌꯥꯝ ꯂꯥꯏꯛ ꯇꯧꯕꯤꯌꯣ꯫ ꯚꯤꯗꯤꯑꯣꯕꯨ ꯌꯦꯡꯉꯗꯤ ꯂꯥꯏꯛ ꯇꯧꯕꯤꯌꯣ, ꯁꯕꯁꯀ꯭ꯔꯥꯏꯕ ꯇꯧꯗ꯭ꯔꯁꯨ ꯌꯥꯏ, ꯂꯥꯏꯛꯇꯨꯗꯪ ꯇꯧꯕꯤꯌꯣ꯫ ꯑꯗꯨ ꯁꯤ ꯂꯩꯔꯦ, ꯀꯣꯗ ꯅꯝꯕꯔꯁꯤ ꯏꯔꯦ꯫ ꯑꯗꯨ ꯒꯦꯠ ꯏꯟ ꯇꯧꯔꯀꯥꯟꯗ ꯁꯤ ꯊꯣꯛꯂꯛꯑꯦ꯫ ꯁꯦꯀꯦꯟ ꯁ꯭ꯇꯦꯞꯁꯤ ꯂꯣꯏꯔꯦ꯫ ꯁꯦꯀꯦꯟ ꯁ꯭ꯇꯦꯞꯁꯤ ꯂꯣꯏꯔꯒ ꯅꯦꯛꯁ ꯑꯃꯨꯛ ꯅꯝꯕꯤꯔꯣ꯫ ꯑꯗꯨꯒ ꯑꯃꯨꯛ ꯁꯤ ꯅꯦꯛꯁ ꯑꯃꯨꯛ ꯅꯝꯕꯤꯔꯣ ꯑꯃꯨꯛ꯫ ꯑꯗꯨꯒ ꯁꯤꯗ ꯊꯥꯔꯛꯑꯦ, ꯄꯥꯁꯋꯥꯔꯗ ꯏꯕꯤꯔꯣ꯫ ꯅ꯭ꯌꯨ ꯄꯥꯁꯋꯥꯔꯗ ꯏꯕꯤꯔꯣ, ꯑꯅꯧꯕ ꯄꯥꯁꯋꯥꯔꯗ꯫ ꯄꯥꯁꯋꯥꯔꯗꯁꯤ ꯏꯔꯦ꯫ ꯄꯥꯁꯋꯥꯔꯗ ꯏꯕ ꯂꯣꯏꯔꯒ ꯁꯤ ꯁꯦꯞ ꯆꯦꯟꯖꯁꯤ ꯅꯝꯕꯤꯔꯣ꯫ ꯆꯦꯟꯖ ꯇꯧꯔꯦ꯫ ꯑꯗꯨꯒ ꯑꯗꯣꯝꯒꯤ ꯑꯦꯀꯥꯎꯟ ꯑꯗꯣ ꯌꯥꯔꯦ꯫ ꯌꯥꯔꯦ, ꯌꯥꯔꯦ ꯍꯥꯏꯔꯁꯨ, ꯌꯥꯔꯦ ꯍꯥꯏꯕ ꯈꯛꯇꯅꯤ, ꯌꯥꯕꯗꯤ ꯌꯥꯗ꯭ꯔꯤꯕꯀꯣ꯫ ꯑꯗꯨꯒ ꯁꯤꯗ ꯒꯦꯠ ꯁ꯭ꯇꯥꯔꯠ ꯑꯃ ꯅꯝꯕꯤꯔꯣ꯫ ꯑꯅꯝꯕꯅ ꯒ꯭ꯔꯤꯟ ꯀꯂꯔꯒꯤ ꯊꯣꯛꯂꯛꯏꯕꯁꯤꯡꯗꯨ, ꯕ꯭ꯂꯨ ꯀꯂꯔ ꯊꯣꯛꯂꯛꯏꯁꯤꯡꯗꯨ ꯂꯣꯏ ꯅꯝꯕꯤꯌꯨꯀꯣ꯫ ꯃꯌꯥꯝ, ꯑꯩ ꯃꯌꯥꯝꯒꯤ ꯃꯐꯝꯗ ꯀꯥꯟꯅꯕ ꯈꯛꯇꯪ ꯁꯤꯌꯔ ꯇꯧꯖꯔꯛꯀꯦ, ꯀꯥꯟꯅꯗꯕꯗꯤ ꯁꯤꯌꯔ ꯇꯧꯖꯔꯛꯑꯣꯏꯒꯦ꯫ ꯃꯌꯥꯝꯅ ꯈꯪꯕꯤꯅꯤꯡꯕ ꯌꯥꯎꯔꯁꯨ ꯑꯗꯨꯝ ꯐꯣꯟ ꯇꯧꯔꯒ ꯑꯗꯨꯝ ꯍꯪꯕꯤꯔꯛꯑꯣ, ꯅꯠꯇ꯭ꯔꯁꯨ ꯀꯃꯦꯟ ꯇꯧꯕꯤꯔꯛꯑꯣ꯫ ꯁꯤ ꯂꯩꯔꯦ, ꯁꯤ ꯆꯠꯄꯅꯦ꯫ ꯁꯤ ꯆꯠꯄꯁꯦ ꯂꯣꯏꯔꯒ, ꯁꯤ ꯆꯠꯄ ꯂꯣꯏꯔꯒ ꯑꯃꯨꯛ ꯇꯔꯟ ꯇꯨ ꯑꯦꯛꯁꯇ꯭ꯔꯥ ꯁꯦꯀ꯭ꯌꯨꯔꯤꯇꯤꯁꯤ ꯅꯝꯕꯤꯔꯣ꯫ ꯑꯗꯨꯒ ꯁꯤꯒꯤ ꯅꯪꯒꯤ ꯏꯃꯦꯜꯁꯤꯗ ꯅꯝꯕꯤꯔꯣ꯫ ꯁꯤ ꯑꯁꯪꯕꯁꯤ ꯅꯝꯕꯤꯔꯣ꯫ ꯑꯗꯨꯗꯤ ꯅꯪꯒꯤ ꯑꯦꯀꯥꯎꯟꯗꯣ ꯌꯥꯔꯦ꯫ ꯑꯗꯣ ꯑꯦꯀꯥꯎꯟꯁꯦ ꯌꯥꯔꯦ꯫ ꯑꯦꯀꯥꯎꯟꯁꯦ ꯑꯗꯨꯝ ꯁꯤꯖꯤꯟꯅꯕ ꯌꯥꯔꯅꯤ꯫ ꯑꯩ ꯍꯥꯟꯅ ꯑꯦꯀꯥꯎꯟꯅꯦ꯫ ꯑꯗꯣ ꯃꯌꯥꯝ, ꯂꯥꯏꯛ ꯇꯧꯕꯁꯤ ꯀꯥꯎꯕꯤꯔꯝꯒꯅꯨ꯫ ꯑꯩ ꯚꯤꯗꯤꯑꯣꯁꯤ ꯃꯇꯥꯡ ꯑꯁꯤꯗ ꯂꯣꯏꯁꯤꯟꯖꯒꯦ꯫ ꯃꯊꯪꯒꯤ ꯚꯤꯗꯤꯑꯣ ꯑꯞꯂꯣꯗ ꯇꯧꯔꯛꯄꯗ ꯃꯌꯥꯝ ꯄꯨꯟꯅ ꯃꯤꯠꯌꯦꯡ ꯇꯥꯃꯤꯟꯅꯁꯤ꯫